ꯁꯨ ꯅꯨꯄꯤꯗꯣ ꯃꯊꯣꯏꯗꯨꯅꯤꯀꯣ ꯍꯧꯖꯤꯛ ꯃꯥꯁꯤꯁꯨ ꯊꯥꯎ ꯇꯩ ꯑꯣꯏꯅ ꯇꯩꯍꯜꯂꯤ ꯃꯅꯪꯒꯟ ꯃꯊꯨꯟꯒꯤ ꯁꯔꯨꯛꯁꯤꯡ ꯍꯥꯏꯗꯤ ꯈꯔ ꯃꯈꯩꯗꯤ ꯀꯪꯁꯤꯜꯂꯛꯑꯦ ꯑꯣ ꯑꯁ ꯑꯃꯗꯣ ꯆꯥꯁꯤꯟꯕ꯭ꯔꯥ ꯀꯩꯅꯣ ꯇꯧꯋꯦ ꯃꯈꯨꯠ ꯃꯌꯥꯒꯤꯗꯣ ꯁꯤꯔꯣ ꯑꯁꯤ ꯀꯩꯅꯣ ꯇꯧꯕ ꯅꯟꯖꯟꯕꯩꯅꯤ ꯐꯤ ꯀꯩꯅꯣ ꯀꯩꯗꯧꯔꯒꯦ ꯀꯩꯅꯣ ꯂꯣꯏꯔꯦ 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 ꯁꯨ ꯂꯣꯏꯔꯦ ꯂꯣꯏꯔꯦ ꯃꯥꯏ ꯑꯃ ꯑꯉꯥꯡꯕ ꯆꯥꯡ ꯑꯗꯨ ꯅꯟꯁꯤꯜꯂꯤꯗꯣ ꯍꯥꯏꯐꯦꯠꯇꯪ ꯑꯣꯟꯊꯣꯔꯛꯑꯣ ꯌꯥꯔꯦ ꯑꯣꯟꯊꯣꯔꯛꯑꯣ ꯅꯠꯇꯦ ꯇꯩꯔꯔꯣꯏ ꯁꯤ ꯂꯣꯏꯔꯦ ꯇꯩꯕ ꯂꯣꯏꯈ꯭ꯔꯦ ꯇꯩꯕ ꯂꯣꯏꯈ꯭ꯔꯦ ꯇꯩꯕ ꯃꯔꯝ ꯃꯣꯛꯑꯦ ꯃꯔꯝ ꯏꯁꯨ ꯃꯔꯝ ꯃꯣꯛꯑꯦ ꯃꯔꯝ ꯃꯣꯛꯑꯦ ꯁꯤ ꯌꯥꯝꯅꯗꯤ ꯐꯒꯠꯂꯦꯀꯣ ꯑꯗꯨ ꯈꯔꯗꯤ ꯋꯥꯠꯂꯤ ꯈꯤꯇꯪꯗꯤ ꯃꯥꯁꯦ ꯑꯩꯈꯣꯏ ꯁꯤꯗ ꯑꯃꯨꯛ ꯁꯔꯖꯔꯤ ꯋꯥꯔꯗꯁꯤꯗꯒꯤ ꯑꯃꯨꯛ ꯑꯉꯥꯡꯒꯤ ꯋꯥꯠ ꯑꯃꯗ ꯄꯨꯒꯗꯧꯕ ꯃꯑꯣꯡꯁꯨ ꯃꯥꯜꯂꯤ ꯑꯗꯨ ꯈꯤꯇꯪ ꯇꯥꯕꯤꯗꯤ ꯈꯪꯗꯔꯤꯀꯣ